Hello ma'am. Ngasi mo kaya ngasi di hinggoling nge ma'am. Ay na thajagi ba matam da pochai na chai thajagi ba ma'am do sene karon sa chobi karon ni ma'am. Pali ma'am mo pijare. Asi se tin chare nga ngali ni si ngang ba si. Pali se ba biso. Matum sina gimoro ano bo ni. Sina hana gitu ni si o ta bi bang ni mo ta hore ni apan sai je ro ba sina morok ina mata ma khong ka sombi bodo du morok du ni me ya pale phaja na pale charong ango du mana sini napi je jam hoi sendo paga ho paga da napi gimoro ni ma'am se ko je ro ba anang ba su jaw re ti gi dum morok se kha dum he ya ba ko ma'am pa mai na jo li ma'am khamen dum ba la lebu pa sa je ba Cheni ma'am hingo chisu lore nong ta banina khara dum sengba jam changba sungam da banina langgu jambo no lore jenam sidi singdo khara ngasi uda kudna mom ta seng ni ma'am hingo je bajara ga wakhan ka nungai bo ora ba cha khara ka seng gi sine simla me ma'am Simla star ni khangde si khong ba sombi dri pandura palura khangde khari thajalle seni ma'am somda mo yinsi songi sina kanoni kariye aina tungda thagi ba gi morok tu ni sina sisu bajana panmani ma'am ado kan tawri nung si thanda ki nung si tu ko ne jam na ka doro me si yung si me am pa na pandra nung si tu ko ne haidana le me ma do mana pata ba ka kango si haidale ba kango ne ma mo si ga silum na rum do si do ne mo ma de ne ho bo tha ba ni chamana tha ni du ka do du mana de si o mo si ma pan sa re o mo de do pa sa re Kalau mau untuk jauh, bisa sih mau pakai ini pakai pantai. Asyik sebut ni, ibu sebut sejam pada na pal na, ane ka bicara ada sumber deh, ni ka pal je. Ini main. Ora jungle na mo ba si beri jina khwai pai si nya ai ga ni pa ga mata ma juri na ka tha gi bu ni se ni si je beri se tha gi ba do pol le ri phang ne ya adu gi ni ya na wa kal ba pan ko se ma pan sa je ba to pan bu jaw le hingon ji ga beri ji ta ngare ga phari beri chuki ja ga si di mong sa de khara me phajare khara ne tat na taw yo sina mathang kha ba beri ni na khara nge kha bom oi de kha bom de dim chaw re na khamen pa mi ne me am asuna su khamen ne awata bi de mathang na hore beri ji Thara mina pijare ngana tu de watre jangal nama jangal sangi show ni ba jangal jiti kak pada loa ni pada karat kene hawa ni khani ni hawa ni sina sebot lam sebot ni rumah tu ni lam cak ni ni mari jadi sina hawa sang di juga cari hawa sang
ꯈꯪꯗꯦ ꯉꯥꯡꯉꯦ ꯃꯅꯥꯁꯦ ꯑꯁꯤꯅ ꯆꯨꯅꯤ ꯃꯌꯥꯝ ꯑꯁꯤꯁꯦ ꯆꯨꯅꯤ ꯂꯩꯕꯥꯛꯁꯤ ꯂꯣꯏ ꯆꯦꯟꯊꯅ ꯇꯧꯈꯤꯕꯗ ꯑꯀꯨꯞꯄ ꯃꯐꯝꯗꯒꯤ ꯑꯀꯨꯞꯄ ꯃꯐꯝꯗꯨꯗ ꯂꯩꯕꯥꯛꯁꯤ ꯂꯣꯏ ꯆꯦꯟꯊꯔꯤꯅꯦ ꯑꯥꯗ ꯆꯩ ꯌꯨꯡꯉꯤꯁꯦ ꯁꯤꯒꯤ ꯑꯋꯥꯊꯕꯤ ꯄꯥꯝꯕꯤꯅꯤ ꯃꯌꯥꯝ ꯊꯥꯔꯤꯅꯤ ꯑꯋꯥꯊꯕꯤꯁꯨ ꯍꯌꯦꯡ ꯆꯥꯎꯔꯒ ꯏꯪꯍꯜꯂꯛꯀꯅꯤ ꯃꯌꯥꯝ ꯈꯪꯗꯦ ꯀꯃꯥꯏꯅ ꯇꯧꯗꯣꯏꯕ ꯑꯁꯤꯅꯤ ꯇꯧꯔꯤꯁꯦ ꯖꯪꯒꯜꯁꯦ ꯁꯦꯡꯗꯣꯛꯄꯅꯤ ꯅꯝꯁꯤꯟꯒꯅꯤ ꯁꯤ ꯍꯩꯅꯧꯁꯦ ꯌꯦꯡꯉꯨ ꯃꯌꯥꯝ ꯁꯤ ꯍꯩꯅꯧꯁꯦ ꯁꯤ ꯑꯍꯨꯝꯗ ꯄꯥꯟꯕꯤ ꯍꯩꯅꯧꯅꯦꯕ ꯅꯦꯝꯅ ꯇꯧꯅ ꯍꯩꯅꯧꯁꯦ ꯀꯌꯥꯝ ꯈꯨꯆꯥꯎ ꯑꯃ ꯍꯩꯅꯧꯁꯦ ꯀꯌꯥꯝ ꯆꯥꯎꯒꯦ ꯌꯦꯡꯍꯟꯒꯦ ꯎꯔꯕ ꯑꯁꯤꯅꯤ ꯃꯌꯥꯝ ꯍꯩꯅꯧꯗꯣ ꯈꯨꯕꯥꯝ ꯊꯜꯂꯤꯁꯦ ꯍꯩꯅꯧꯁꯦ ꯄꯥꯏꯔꯒ ꯄꯨꯡꯉꯣꯟꯗ ꯅꯨꯡꯁꯤꯠꯅ ꯍꯥꯏꯊꯍꯜꯂꯝꯃꯤ ꯄꯩꯊꯍꯜꯂꯤ ꯂꯥꯛꯀꯦ ꯑꯁꯤ ꯃꯌꯥꯝ ꯀꯩꯅꯣꯅꯤ ꯑꯗꯨ ꯎ ꯃꯪꯒ꯭ꯔꯥꯅꯤ ꯎ ꯃꯪꯒ꯭ꯔꯥ ꯄꯥꯝꯕꯤꯅꯤ ꯁꯤꯅ ꯑꯆꯧꯕꯅꯤꯁꯦ ꯎ ꯃꯪꯒ꯭ꯔꯥ ꯄꯥꯝꯕꯤ ꯊꯥꯈ꯭ꯔꯤꯅꯤ ꯂꯣꯏꯔꯦ ꯃꯌꯥꯝ ꯁꯤꯅꯤ ꯂꯩꯕꯥꯛꯁꯦ ꯃꯥꯟꯅꯗꯦ ꯁꯤ ꯂꯩꯕꯥꯛꯁꯤꯅꯅꯦ ꯁꯤ ꯊꯕꯤꯅꯤꯁꯦ ꯁꯤ ꯂꯩꯕꯥꯛ ꯇꯣꯉꯥꯟꯅ ꯄꯨꯔꯥ ꯊꯥꯔꯤꯅꯤ ꯁꯤꯅ ꯁꯦꯕꯣꯠ ꯃꯅꯝ ꯅꯨꯡꯁꯤꯕꯤ ꯂꯩꯕꯥꯛꯁꯦ ꯑꯩꯈꯣꯏ ꯆꯤꯡ ꯂꯩꯕꯥꯛ ꯑꯣꯏꯁꯨ ꯃꯥꯟꯅꯗꯦ ꯈꯪꯉꯕ ꯁꯤꯅ ꯖꯩꯉꯪ ꯆꯤꯡꯒꯤ ꯂꯩꯕꯥꯛ ꯑꯃ ꯚꯦꯟꯗꯤ ꯊꯥꯕ ꯃꯐꯝꯁꯤꯅ ꯂꯩꯕꯥꯛꯁꯦ ꯈꯔ ꯐꯩ ꯍꯧꯖꯤꯛꯀꯤ ꯂꯩꯕꯥꯛꯇꯨꯅ ꯈꯔ ꯑꯩꯈꯣꯏꯒꯤ ꯅꯨꯡꯒꯤ ꯑꯗꯨꯃꯥꯏꯅ ꯇꯧꯋꯦꯕ ꯑꯗꯨꯅ ꯄꯣꯠ ꯑꯣꯏꯕ ꯋꯥꯠꯂꯤ ꯚꯦꯟꯗꯤꯁꯤꯇ ꯉꯥꯏꯔꯦ ꯈꯔ ꯐꯔꯦ ꯍꯤꯡꯒꯣꯜꯁꯦ ꯚꯦꯟꯗꯤꯒꯒꯤ ꯃꯣꯔꯣꯛꯀꯗ ꯈꯔ ꯐꯩ ꯁꯤꯁꯤꯅ ꯀ꯭ꯔꯤꯁꯅ ꯃꯣꯔꯣꯛꯅꯤ ꯃꯌꯥꯝ ꯀ꯭ꯔꯤꯁꯅ ꯃꯣꯔꯣꯛꯀꯤꯅꯦ ꯃꯥꯒꯤ ꯀꯩꯅꯣꯁꯦ ꯑꯩꯈꯣꯏꯒꯤꯗꯨ ꯃꯄꯥꯟꯗꯨ ꯀꯔꯤ ꯍꯥꯏ ꯃꯄꯥꯟ ꯁꯥꯔꯤꯁꯦ ꯂꯩꯁꯦ ꯈꯨꯐꯖꯕꯅꯤ ꯃꯆꯨꯁꯦ ꯁꯤꯅꯤ ꯃꯌꯥꯝ ꯑꯩꯒꯤ ꯍꯤꯡꯒꯣꯜ ꯃꯆꯥꯁꯦ ꯑꯋꯥꯊꯕꯤꯁꯤꯅ ꯃꯊꯟꯇ ꯍꯧꯔꯛꯑꯒ ꯀꯌꯥ ꯐꯖꯅ ꯃꯄꯥꯟꯒ ꯁꯥꯔꯒ ꯅꯦꯝꯃꯣꯏ ꯑꯁꯤꯅꯤ ꯉꯁꯥꯏꯒꯤ ꯚꯦꯟꯗꯤꯗꯣ ꯑꯩ ꯉꯁꯥꯏ ꯍꯦꯜꯂꯛꯄꯗꯤ ꯌꯦꯡꯍꯜꯍꯧꯗ꯭ꯔꯦ ꯁꯤꯅ ꯀꯥꯔꯣꯟ 2ꯒ ꯐꯪꯉꯦ ꯈꯥꯃꯦꯟ 3 ꯑꯗꯩ ꯚꯦꯔꯤꯁꯦ ꯁꯤ ꯃꯣꯔꯣꯛꯅꯤ ꯚꯦꯔꯤꯁꯦ KG ꯃꯈꯥꯏ ꯍꯦꯜꯂꯝꯒꯅꯤ ꯑꯗꯨꯝ KG ꯃꯈꯥꯏ ꯍꯦꯟꯅ ꯐꯪꯉꯦꯕꯀꯣ ꯍꯧꯖꯤꯛꯀꯤꯗꯨꯗꯒꯤ ꯑꯗꯣ ꯑꯩꯅ ꯀꯩꯗꯧꯋꯤ KG ꯃꯈꯥꯏꯁꯦ ꯑꯃ ꯆꯨꯟꯊꯣꯛꯑꯒꯅꯦ ꯑꯗꯒꯤ ꯂꯩꯍꯧꯕꯗꯨꯅ ꯑꯩꯈꯣꯏ ꯑꯗꯨꯝ ꯆꯥꯏꯌꯦꯕ ꯑꯣꯟꯗꯨꯅ ꯌꯦꯡꯉꯨ ꯃꯌꯥꯝ ꯑꯗꯨꯒꯤꯗꯤ ꯄꯣꯠ ꯊꯥꯔꯒꯀꯣ ꯁꯨꯃꯥꯏꯅ ꯇꯧꯔꯅ ꯅꯨꯡꯉꯥꯏꯌꯦꯕꯀꯣ ꯌꯣꯟꯊꯣꯛꯄ ꯑꯗꯨꯒꯤ ꯃꯊꯪꯗ ꯃꯌꯥꯝ ꯄꯣꯠꯁꯦ ꯄꯥꯟꯕ ꯃꯌꯥꯝ ꯄꯥꯟꯂꯒ ꯐꯣꯜꯒ ꯄꯤꯔꯗꯤ ꯋꯥꯈꯜꯒꯁꯦ ꯅꯨꯡꯉꯥꯏꯌꯦꯕ ꯃꯣꯔꯣꯛꯁꯤꯗꯤ ꯉꯁꯤ ꯌꯥꯝ ꯐꯪꯉꯛꯇ꯭ꯔꯦ ꯅꯍꯥꯟꯉꯩꯗꯤ ꯃꯣꯔꯣꯛꯁꯤ ꯅꯣꯡꯃꯗ ꯃꯌꯥꯝ ꯐꯪꯉꯦꯕ ꯉꯁꯤ ꯌꯥꯝꯃꯛꯇ꯭ꯔꯦ ꯖꯥꯝꯃꯦ ꯕꯦꯔꯤꯁꯦ ꯀꯣꯟꯁꯤ ꯃꯌꯥꯝ ꯍꯧꯖꯤꯛ ꯐꯂꯥꯗ ꯁꯦ ꯐꯂꯥꯁꯦ ꯍꯥꯟꯅ ꯑꯩꯈꯣꯏ ꯑꯍꯟꯁꯤꯡꯅ ꯇꯧꯔꯝꯕꯩꯅꯦꯕꯀꯣ ꯑꯗꯣ ꯑꯩ ꯀꯩꯅꯣ ꯇꯧꯕꯒꯤ ꯃꯇꯥ ꯆꯥꯔꯦ ꯑधा ꯀꯤꯂꯣꯒ ꯑꯣꯟꯒꯦꯀꯣ ꯃꯌꯥꯝ ꯃꯆꯥ ꯑꯣꯏꯅ ꯈꯔ ꯍꯦꯛꯇꯣꯛꯑꯕꯅꯤ ꯑꯗꯨ ꯑꯂꯤꯕ ꯆꯤꯟꯖꯥꯛ ꯑꯃ ꯆꯥꯔꯕ ꯑꯂꯤꯕꯁꯦ ꯅꯨꯡꯉꯥꯏꯇ꯭ꯔꯦ ꯑꯂꯤꯕ ꯍꯥꯏꯗꯤꯀꯣ ꯈꯤꯇꯪ ꯀꯩꯅꯣ ꯇꯧꯔꯦ ꯀꯜꯂꯦ ꯍꯥꯟꯅꯗꯤ ꯐꯥꯁ ꯄꯥꯜꯂꯛꯄꯗꯗꯤ ꯌꯥꯝ ꯀꯩꯅꯣ ꯇꯧꯗꯦꯕ ꯆꯥꯎꯅ ꯁꯥꯡꯉꯤ ꯀꯥꯞ ꯑꯃ ꯍꯩꯅ ꯁꯥꯡꯉꯤ ꯀꯥꯞ 2 ꯐꯥꯅꯤꯡꯕ ꯃꯥꯡꯕ ꯁꯥꯡꯉꯤ ꯑꯗꯨꯕꯨ ꯂꯤꯗꯦ ꯍꯧꯖꯤꯛꯇꯤ ꯈꯤꯇꯪ ꯆꯥꯎꯔꯛꯄꯗ ꯂꯤꯕꯗꯤ ꯇꯧꯔꯦ ꯄꯥꯝꯕꯤꯗꯣ ꯋꯥꯡꯅ ꯇꯧꯔꯤꯔ ꯀꯩꯅꯣ ꯃꯥꯟꯅꯔꯕ ꯑꯩꯒꯤ ꯐꯂꯥ ꯃꯁꯦ ꯈꯤꯇꯪ ꯍꯦꯟꯅ ꯄꯤꯗꯣꯏꯅꯤꯗ ꯆꯞ ꯃꯥꯟꯅꯅ ꯄꯤꯕ ꯉꯝꯗꯦ ꯈꯔ ꯍꯦꯜꯂ ꯃꯥꯜꯂꯦ
ꯌꯥꯔꯦ ꯀꯦꯖꯤ ꯃꯈꯥꯏ ꯑꯃꯒ ꯑꯣꯜꯂꯦ ꯁꯤ ꯆꯟꯊꯣꯛꯈ꯭ꯔꯅꯤ ꯑꯩ ꯈꯔ ꯂꯩꯍꯧꯁꯤꯅ ꯆꯥꯔꯅꯤ ꯆꯝꯊꯣꯡ ꯈꯪꯗꯦ ꯑꯉꯧꯕ ꯈꯪꯗꯦ ꯌꯨꯝꯒꯤ ꯄꯥꯟꯖꯔꯕꯅꯤꯅ ꯌꯨꯝꯒꯤ ꯆꯥꯖꯔꯦ ꯃꯌꯥꯝ ꯑꯁꯤꯅꯤ ꯃꯌꯥꯝ ꯌꯨꯝꯒꯤ ꯍꯤꯡꯒꯣꯜ ꯇꯧꯕ ꯅꯨꯡꯉꯥꯏ ꯍꯤꯡꯒꯣꯜ ꯇꯧꯔꯕꯅꯤꯅ ꯈꯤꯇꯪ ꯃꯁꯨ ꯄꯤꯖꯔꯦ ꯑꯗꯒꯤ ꯌꯣꯟꯕꯁꯨ ꯐꯪꯉꯦ ꯑꯁꯤꯅꯤ ꯃꯌꯥꯝ ꯉꯁꯤꯁꯤꯗ ꯂꯣꯏꯁꯤꯜꯂꯒꯦ ꯚꯤꯗꯤꯑꯣꯁꯦ ꯁꯤ ꯃꯇꯦꯛꯁꯤꯗ ꯑꯩꯒꯤ ꯍꯤꯡꯒꯣꯜꯒꯤ ꯇꯣꯔ ꯍꯤꯡꯒꯣꯜꯗ ꯀꯔꯤ ꯀꯔꯤ ꯄꯥꯟꯕ ꯉꯁꯤꯗꯤ ꯎꯍꯜꯂꯦ ꯃꯌꯥꯝꯗ ꯃꯌꯥꯝ ꯂꯥꯏꯛ ꯀꯣꯃꯦꯟ ꯇꯧꯕꯤꯔꯛꯎ ꯁꯤꯌꯔꯁꯨ ꯇꯧꯕꯤꯌꯨ ꯕꯥꯏ ꯕꯥꯏ